이마. 할머니, 마시고 이러마니니. 놈이 도커도록 봐오다. 마 밑에 심으로 샤브 대신 거고. 하이, 이 신내 남아였다도. せ。ベリーマスイシメヤオリセ。せ。자무시. 아무와 니럭 징르가네 앵원도 무비로. Masidi Turiel Maya Jinam Shinbu. 그래. 야들가 이또비기. 후지간 이바이 케스는 나간 나마데 이닥다 이래드나. 제일로그다 바기 피커르다. साधु से उगलग लबदी नुमित थोड़ा कदम कोई इधर बने मिया तेईस कुंदन रखलनी से कानदे लोंगोर बाबा गिरें तो वंजन सी मफम तो गायम लेकिन बनी
ꯏꯅꯧ ꯂꯥꯛꯄꯁꯤꯗ ꯂꯣꯡꯒꯣꯔ ꯕꯕꯥꯒꯤ ꯏꯔꯦꯟꯗꯨ ꯉꯥꯅ ꯁꯨꯕꯤ ꯉꯥꯛꯇ ꯉꯥꯏꯔꯝꯕꯔ ꯈꯪꯗꯦ ꯄꯥꯕꯣ ꯃꯐꯝꯁꯤꯗ ꯃꯔꯛ ꯃꯔꯛꯇ ꯒꯣꯔꯦꯟ ꯐꯥꯒꯠꯂꯤ ꯍꯥꯏꯗꯥꯏꯅꯦ ꯒꯣꯔꯤꯌꯥꯟꯗꯨꯗꯤ ꯍꯥꯀꯨꯝ ꯅꯣꯡꯃꯩꯅ ꯀꯥꯞꯇꯨꯅ ꯍꯥꯠꯈ꯭ꯔꯗꯨꯗꯤ ꯉꯥꯅ ꯁꯨꯕꯤ ꯑꯁꯤꯅ ꯐꯥꯎꯕ ꯑꯩꯈꯣꯏꯕꯨ ꯂꯛꯅꯔꯤ 이씨 파저리다 하원이다 바보 하이데 또이데고 mani mapau. Mani mapau. 마시기 한시가 온토나라세 분기들 Kainu ni tata de. nga세 묵로기 하이도림니 미나 비나범만 수피로 Mani mapau. 이나 굴리버니 하나 마만 그 탁탁 굴로이도니 아나시기데 세이 짬리 정가도림니 Mani mapau. 아 까리 아이게 쿠라보 Kayam para bagi. Ay amata lehuge. Pakistan lagi ne nga lakta badagi loi re. Ire yese ude yesin no khange. Hakchang se kang chilak le ne. 소록득이 꽉대 군만낭나부디 나라에도 우드거리게 살로해 파대다 심화 각다니
ꯑꯗꯣ ꯑꯩ ꯂꯩꯍꯧꯔꯒꯦ ꯉꯁꯤꯗꯤ ꯇꯣꯛꯂꯁꯤ ꯈꯨꯔꯥꯕꯨ ꯑꯁꯤꯗꯪ ꯐꯥꯕꯁꯤꯗ ꯃꯑꯣꯡ ꯑꯃ ꯇꯥꯔꯔꯣꯏ ꯑꯣ ꯃꯁꯤꯒꯤ ꯑꯍꯜ ꯑꯁꯤ ꯊꯦꯡꯅꯔꯕꯗꯤ ꯗꯥꯏ ꯌꯥꯔꯔꯣꯏꯗꯕꯅꯤ ꯑꯩꯁꯨ ꯑꯣꯟꯊꯣꯛꯅ ꯅꯨꯡꯁꯤꯈꯤꯗ꯭ꯔꯦ ꯅꯍꯥꯟ ꯃꯈꯣꯏ ꯇꯣꯃꯥꯅ ꯑꯩꯉꯣꯟꯗ ꯐꯨꯔꯛꯂꯤꯕꯅꯤꯅꯦ ꯇꯨ ꯃꯤꯒꯤꯗꯤ ꯌꯦꯡꯉꯨ ꯍꯦꯛ ꯂꯥꯛꯄꯒ ꯐꯥꯔꯤꯁꯤꯅꯤ ꯆꯧꯕ ꯉꯥ ꯀꯌꯥ ꯐꯥꯔꯒꯦ ꯐꯥꯗꯦꯗ ꯑꯃꯈꯛꯇꯅꯦ ꯑꯗꯣ ꯑꯩꯁꯨ ꯃꯍꯨꯠꯇꯤ ꯍꯟꯖꯜꯂꯦꯗꯅ ꯉꯔꯥꯡꯗꯤ ꯑꯩꯁꯨ 3 ꯐꯥꯔꯦ ꯃꯔꯤꯅ ꯌꯣꯜꯂꯝꯃꯦ ꯌꯣꯜꯂꯕꯨꯗꯤ ꯄꯩꯁꯥ ꯃꯐꯪꯒꯅꯤ ꯑꯗꯨꯕꯨ ꯍꯟꯗꯛꯇꯤ ꯌꯣꯜꯂꯔꯣꯏ ꯏꯆꯥꯅꯨꯄꯤ ꯁꯅꯥꯔꯩꯗꯣ ꯊꯥ ꯁꯨꯖꯤꯜꯂꯛꯂꯦ ꯃꯥꯒ ꯆꯥꯃꯤꯟꯅꯔꯒꯦ ꯍꯥꯏꯗꯣꯛꯄꯗꯤ ꯏꯕꯨ ꯏꯀꯥꯏꯕ ꯋꯥꯅꯤꯗ ꯌꯣꯟꯅꯅꯕ ꯍꯣꯠꯅꯔꯤꯉꯩꯗ ꯏꯂꯤꯁꯥꯒꯤ ꯃꯍꯥꯎ ꯐꯥꯎꯕ ꯀꯧꯁꯤꯜꯂꯛꯂꯕꯅꯤ ꯉꯁꯤꯗꯤ ꯆꯥꯔꯨꯔꯒꯦ ꯀꯥꯏꯗꯦ ꯃꯨꯛꯇꯥ ꯂꯩꯒꯅꯨ ꯏꯃꯥ ꯀꯣꯛ ꯉꯥꯎꯋꯦ ꯃꯨꯛꯇꯥ ꯂꯥꯎ ꯕꯥꯕꯣ ꯆꯥ ꯀꯗꯥꯏ ꯅꯪꯕꯨ ꯆꯥ ꯊꯛꯅꯤꯡꯕ꯭ꯔꯅꯦ
ꯂꯥꯛꯑꯣ ꯁꯤꯗ ꯐꯝꯃꯣ ꯂꯥꯛꯑꯣ ꯁꯥꯕꯅꯤꯀꯣ ꯇꯞꯅ ꯊꯧꯀꯣ ꯇꯞꯅ ꯊꯧ ꯆꯥꯎꯕ ꯑꯣ ꯆꯥꯎꯕ ꯆꯥꯎꯕ ꯑꯣ ꯆꯥꯎꯕ ꯃꯥꯒꯤ ꯂꯨꯄꯥ 2 ꯁꯤꯀꯤ ꯇꯣꯟꯕꯗꯨ ꯊꯧꯕ ꯂꯥꯛꯄ ꯑꯣꯏꯔꯅꯤ ꯆꯥꯎꯕ ꯑꯣ ꯆꯥꯎꯕ ꯆꯥꯎꯕ 이리쌈 파래 ꯆꯨꯝꯕ꯭ꯔꯅꯦ ꯑꯆꯧꯕ ꯑꯃ ꯐꯥꯔꯛꯑꯦ ꯍꯩ ꯃꯆꯤꯟ ꯊꯤꯔꯦꯗ ꯃꯁꯦ ꯅꯪꯅ ꯊꯣꯛꯀꯔꯤ ꯂꯩ ꯀꯔꯥꯏꯗꯒꯤꯅꯣꯗ ꯇꯥꯗ ꯀꯅꯥꯅꯕꯨ ꯍꯥꯏꯔꯤꯅꯣꯅꯦ ꯍꯣꯏ ꯍꯣꯏ ꯐꯥꯔꯛꯇ꯭ꯔꯕꯅꯤꯅ ꯀꯝꯗꯧꯅꯤ ꯁꯦ ꯑꯃꯨꯛꯀ ꯊꯧꯁꯦ ꯑꯩꯈꯣꯏꯗꯤ ꯍꯣꯔꯦꯟ ꯂꯤꯁꯥ ꯊꯣꯡꯕ ꯆꯥꯅꯤ ꯁꯨꯛ ꯆꯥꯎꯕꯤꯗꯣ ꯇꯨꯔꯦꯜꯗꯩ ꯐꯥꯔꯛꯏꯕ ꯅꯈꯣꯏꯗꯤ ꯂꯩꯖꯕ꯭ꯔꯣ 바보지. 바보. hꯧꯖꯤꯛ ꯊꯣꯡꯅꯤꯡꯉꯥꯏ ꯆꯦꯡ ꯂꯩꯇꯦ ꯀꯝꯗꯧꯅꯤ ꯉꯁꯤꯅ ꯆꯦꯡ ꯂꯩꯇꯦ ꯍꯥꯏꯔꯤꯕꯁꯤꯕꯨ ꯇꯥꯔꯤꯕ꯭ꯔꯥ ꯀꯝꯗꯧꯗꯧꯔꯤ ꯉꯝꯖꯗ꯭ꯔꯦ ꯏꯇꯣꯝꯇ ꯂꯥꯛꯅꯕ 시계가 지저거로 미국으로 내기도 서럽구디 ꯆꯥꯎꯕ ꯀꯔꯤ ꯊꯕꯛꯀꯤꯅꯣ ꯑꯩꯈꯣꯏ ꯊꯥꯕꯜꯂꯤꯗꯨ ꯂꯥꯛꯏꯌꯦ ꯉꯥ ꯑꯝꯇ ꯊꯤ ꯐꯪꯗ꯭ꯔꯕ ꯇꯥ ꯆꯥꯎꯕꯅ ꯏꯂꯤꯁꯥ ꯈꯔ ꯐꯥꯒꯤ ꯇꯥꯅ ꯂꯥꯛꯏꯕꯁꯤꯅꯤ ꯑꯃꯈꯛꯇꯅꯤꯗ 이몽대 오 이행나라 혹시 ꯀꯌꯥ ꯂꯧꯗꯣꯔꯤ 머리도 ꯂꯧꯒꯦꯗꯅ 보라기 리사스 뭐하고니다 해라 3:30 피력하니
ꯄꯩꯁꯥꯗꯤ ꯍꯧꯖꯤꯛ ꯄꯤꯗꯕ ꯌꯥꯗꯦꯀꯣ ꯆꯦꯡ ꯋꯥꯟꯒꯗꯧꯔꯤꯕꯅꯤ ꯍꯣꯏꯗ ꯍꯣꯏꯗ ꯄꯩꯁꯥ ꯑꯣꯏꯅ ꯂꯧꯒꯦꯁꯨ ꯂꯧꯔꯣ ꯆꯦꯡ ꯑꯣꯏꯅ ꯂꯧꯒꯦꯁꯨ ꯂꯧꯔꯣ ꯄꯥꯕꯨ ꯑꯩꯈꯣꯏ ꯉꯥꯃꯤꯅ ꯄꯨꯈꯔꯦ ꯍꯩ ꯄꯩꯁꯥ ꯄꯤꯔ ꯄꯨꯕꯅꯤꯅ ꯍꯩ ꯂꯦꯝꯅ ꯄꯨꯕ ꯅꯠꯇꯦꯅꯦ